ꯑꯗꯨꯝ ꯃꯌꯥꯝ ꯁꯤꯒꯤ ꯕ꯭ꯂꯨ ꯁꯨꯠꯁꯦ ꯇꯧꯔꯦ꯫ ꯁꯤ ꯕ꯭ꯂꯥꯎꯁꯁꯤꯅ ꯊꯥꯖꯅ ꯑꯩꯒꯤꯅꯤ ꯍꯥꯏꯅ ꯁ꯭ꯄꯣꯟꯁꯔ ꯄꯤꯕꯤꯔꯛꯄ ꯕ꯭ꯂꯥꯎꯁꯇꯨꯅꯤ꯫ ꯑꯗꯨꯒ ꯁꯤꯒꯤ ꯐꯤꯗꯨꯞꯁꯤꯅ ꯏꯆꯦ ꯑꯃꯅ ꯑꯩꯈꯣꯏ ꯆꯦ ꯑꯩꯈꯣꯏꯅꯤ ꯎꯅꯕ ꯅꯍꯥꯟ ꯊꯦꯡꯅꯩꯌꯦꯕꯀꯣ, ꯑꯗꯨꯗꯨꯅ ꯄꯤꯕꯤꯔꯛꯄ ꯐꯤꯗꯨꯞꯅꯤ꯫ ꯌꯥꯝ ꯄꯥꯝꯖꯔꯦ ꯀꯂꯔꯁꯤꯁꯨ꯫ ꯍꯣꯏꯁꯨ ꯆꯥꯟꯅ ꯂꯩꯔꯝꯃꯦ, ꯕ꯭ꯂꯨ ꯉꯥꯛꯇ ꯂꯩꯔꯝꯃꯦ꯫ ꯑꯩꯈꯣꯏ ꯆꯦ ꯂꯥꯛꯄꯒꯤ ꯑꯩꯈꯣꯏꯁꯦ ꯌꯨꯝꯗ ꯁꯨꯡꯂꯩ ꯂꯩꯇ꯭ꯔꯦ ꯍꯥꯏꯕꯒ ꯃꯥꯟꯅꯔꯦ꯫ ꯃꯇꯝ ꯀꯨꯏꯅꯁꯨ ꯂꯩꯔꯣꯏꯗꯕꯅꯤꯅꯀꯣ, ꯀꯣꯏꯕ ꯄꯨꯊꯣꯛꯄꯤꯗ꯭ꯔꯗꯤ ꯑꯃꯨꯛ ꯅꯨꯡꯉꯥꯏꯇꯦꯗꯅ ꯁꯨꯝ ꯂꯩꯁꯟꯕꯗꯣ꯫ ꯑꯗꯣ ꯉꯔꯥꯡꯗꯤ ꯊꯣꯛꯇ꯭ꯔꯦꯕ, ꯉꯔꯥꯡꯗꯤ ꯔꯦꯁ ꯇꯧꯔꯦꯕꯀꯣ꯫ ꯑꯩꯁꯨ ꯂꯣꯛ ꯊꯨꯡꯕꯅꯤꯅ ꯑꯃꯨꯛ ꯒꯥꯔꯤ ꯅꯨꯡꯁꯤꯠ ꯌꯥꯝ ꯆꯥꯕꯗꯣ ꯑꯃꯨꯛ ꯅꯨꯡꯉꯥꯏꯇ꯭ꯔꯕ꯫ ꯑꯗꯣ ꯉꯁꯤꯗꯤ ꯈꯤꯇꯪ ꯂꯣꯛꯁꯦ ꯈꯔ ꯐꯔꯛꯑꯦꯕꯀꯣ꯫ ꯃꯌꯥꯝ, ꯉꯁꯤꯁꯦ ꯑꯃꯨꯛ ꯀꯣꯏꯕ ꯆꯠꯇꯣꯔꯦ ꯍꯥꯏꯅ ꯑꯩꯈꯣꯏ ꯅꯨꯄꯤ ꯃꯔꯤ ꯊꯣꯛꯇꯣꯏꯅꯤꯅ ꯃꯀꯦ ꯁꯦꯝꯕ ꯂꯣꯏꯕ ꯅꯥꯏꯗ꯭ꯔꯦ꯫ ꯃꯌꯥꯝ, ꯑꯩꯈꯣꯏ ꯆꯦꯁꯨ ꯂꯣꯏꯁꯤꯟꯕ ꯂꯣꯏꯗꯣꯔꯦ꯫ ꯃꯥꯁꯦ ꯐꯤꯗꯨꯞ ꯀꯟꯅ ꯂꯧꯊꯣꯛꯏ꯫ ꯑꯩꯈꯣꯏ ꯆꯦꯅ ꯑꯃꯨꯛ ꯌꯦꯜꯂꯣ ꯁꯨꯠ ꯇꯧꯊꯈ꯭ꯔꯦ꯫ ꯌꯦꯜꯂꯣ ꯁꯨꯠ ꯇꯧꯊꯔꯒꯦ ꯃꯌꯥꯝ꯫ ꯑꯁꯤ ꯅꯞꯁꯜꯂꯧꯅꯦ꯫ ꯑꯁꯤꯒꯤ ꯄꯣꯂꯦꯁꯇꯔ ꯁꯨꯠꯁꯦ, ꯀꯩ ꯍꯥꯏꯕꯅꯣ? ꯂꯩꯍꯥꯎ ꯐꯤ꯫ ꯕꯨꯕꯣꯛ, ꯉꯥꯏꯍꯥꯛꯇꯪ ꯀꯣꯏꯔꯨꯒꯦ꯫ ꯑꯁꯤꯁꯦ ꯂꯩꯍꯥꯎ ꯐꯤꯅ ꯒꯤꯐ ꯇꯧꯔꯛꯄꯅꯦ꯫ ꯌꯥꯝ ꯁꯥꯊꯤꯅ ꯄꯥꯝꯖꯔꯦ꯫ Thank you. ꯌꯥꯝ ꯄꯥꯝꯃꯦ, ꯌꯥꯝ ꯄꯥꯝꯃꯦ, ꯌꯥꯝ ꯐꯖꯩ꯫ ꯑꯗꯣ ꯑꯗꯣ ꯆꯤꯆꯦꯁꯦ ꯉꯁꯤꯃꯛꯁꯦ ꯌꯦꯜꯂꯣꯁꯦ ꯑꯣꯏꯅ, ꯕ꯭ꯂꯦꯛꯇ ꯌꯦꯜꯂꯣ ꯇꯧꯕꯁꯦ ꯏꯜꯂꯨꯔꯒꯦ ꯇꯧꯕꯅꯦ꯫ ꯏꯕꯣꯛꯁꯦ ꯏꯜꯂꯒꯦ꯫ ꯑꯁꯤ ꯐꯅꯦꯛꯁꯤꯕꯨꯗꯤ ꯇꯥꯏꯗ꯭ꯔꯤ ꯃꯌꯥꯝ꯫ ꯑꯗꯣ ꯁꯤ ꯐꯅꯦꯛ ꯃꯄꯥꯟ ꯅꯥꯏꯕ ꯑꯣꯏꯅ ꯁꯦꯠꯂꯨꯔꯒꯦ꯫ ꯃꯌꯥꯝ, ꯑꯩꯈꯣꯏ ꯆꯠꯄꯒꯤ ꯃꯐꯝ ꯐꯥꯏꯅꯦꯜ ꯑꯣꯏꯔꯦ꯫ ꯉꯁꯤꯁꯦ ꯐꯩꯗꯤꯡꯒꯥ ꯒꯥꯔꯗꯦꯟꯗ ꯆꯠꯇꯣꯏꯅꯦ ꯍꯥꯏꯌꯦ꯫ ꯑꯩꯁꯨ ꯆꯠꯆꯗ꯭ꯔꯤꯕꯀꯣ꯫ ꯑꯗꯣ ꯃꯌꯥꯝ, ꯆꯠꯄꯒꯤ ꯚꯤꯗꯤꯑꯣ ꯃꯈꯥ ꯇꯥꯅ ꯁꯨꯝ ꯎꯠꯆꯔꯛꯀꯦ꯫ ꯃꯌꯥꯝꯁꯨ ꯂꯣꯏꯁꯟꯅꯔꯤ꯫ ꯑꯩꯅ ꯏꯍꯥꯟ ꯍꯥꯟꯅ ꯂꯣꯏꯁꯜꯂꯃꯤꯅ ꯑꯩꯅ ꯍꯥꯟꯅ ꯂꯣꯏꯊꯣꯛꯑꯦꯕꯀꯣ꯫ ꯑꯩꯈꯣꯏ ꯂꯣꯏꯁꯟꯕ ꯂꯣꯏ ꯂꯣꯏꯅꯔꯦ ꯂꯣꯏꯃꯛ꯫ ꯉꯁꯤꯁꯦ ꯔꯦꯗ ꯉꯥꯛꯇꯅꯤ ꯑꯩꯈꯣꯏꯅ ꯇꯩꯔꯤꯁꯦ꯫ ꯔꯦꯗ ꯉꯥꯛꯇꯅꯤ꯫ ꯆꯟꯆꯟꯁꯨ, ꯁꯥꯊꯣꯏꯕꯤꯇꯅꯤ ꯔꯦꯗ ꯇꯩꯗ꯭ꯔꯤꯁꯦ꯫ ꯅꯦꯅꯦꯁꯨ ꯔꯦꯗ ꯇꯩꯔꯦ ꯉꯁꯤꯗꯤ꯫ ꯑꯣ꯫ ꯉꯁꯤ ꯑꯩꯈꯣꯏ ꯅꯨꯄꯤ ꯉꯩ ꯂꯣꯏ ꯔꯦꯗꯅꯤ ꯉꯁꯤ꯫ ꯍꯣꯠ, ꯆꯤꯝꯕꯥꯟ ꯍꯣꯠ ꯑꯣꯜꯍꯜꯂꯦ ꯑꯩꯈꯣꯏ꯫ ꯍꯦꯛ ꯇꯧꯁꯟꯕ꯫ ꯉꯁꯤ ꯑꯃꯨꯛ ꯀꯩ ꯅꯨꯃꯤꯠ, ꯄꯨꯡ ꯀꯌꯥ ꯍꯜꯂꯛꯇꯣꯏꯕ ꯈꯪꯗꯦ꯫ ꯀꯨꯏꯕꯨꯗꯤ ꯀꯨꯏꯔꯣꯏꯗ ꯉꯁꯤꯗꯤ꯫ ꯅꯍꯥꯟꯒꯤꯗꯣ ꯃꯄꯥꯟ ꯂꯝꯗ ꯀꯨꯏꯔꯦ꯫ ꯍꯣꯏ꯫ ꯋꯦ ꯇꯨ ꯐꯩꯗꯤꯡꯒꯥꯅꯤ ꯉꯁꯤꯗꯤ꯫ ꯁꯥꯟꯇꯣꯕꯤ ꯍꯥꯏ꯫ ꯁꯥꯟꯇꯣꯕꯤꯅ ꯑꯉꯥꯡ ꯑꯣꯏꯔꯃꯤꯅ ꯇꯝꯄꯥꯛ ꯇꯥꯔꯦ꯫ ꯑꯩꯈꯣꯏ ꯆꯦꯅ ꯁꯤꯗꯗꯤ ꯑꯍꯣꯕꯗꯩ꯫ ꯎꯗꯔꯦ ꯃꯌꯥꯝ, ꯑꯩ ꯁꯤꯗꯕꯨꯗꯤ ꯑꯗꯨꯃꯥꯏꯅ ꯂꯤꯊꯣꯔꯛꯑꯒꯦ꯫ ꯂꯤꯊꯣꯔꯛꯑꯣ ꯍꯥꯏꯕꯅꯤ, ꯅꯃꯥꯏ ꯃꯆꯥꯗꯣ ꯃꯆꯦ ꯈꯤꯇꯪ꯫ ꯃꯌꯥꯝ, ꯑꯩꯈꯣꯏꯒꯤ ꯂꯝꯕꯤꯁꯤꯒꯀꯣ ꯁꯥꯏꯠ ꯁꯥꯏꯠꯇ ꯕꯣꯔꯣꯏ ꯄꯥꯝꯕꯤ ꯌꯥꯝ ꯋꯥꯡꯗꯕꯤꯗ ꯅꯦꯝꯇꯛ ꯅꯦꯝꯇꯛ ꯇꯧꯔꯒꯀꯣ, ꯁꯤ ꯆꯣꯝꯊ ꯆꯣꯝꯊꯅ ꯄꯥꯜꯂꯦꯕꯀꯣ꯫ ꯑꯗꯨ ꯑꯣꯏꯗꯤꯅꯦ ꯃꯈꯥꯁꯤꯒ ꯂꯣꯏ ꯇꯥꯔ ꯇꯥꯔ ꯂꯩ꯫ ꯑꯗꯣ ꯌꯥꯝꯁꯨ ꯍꯥꯎꯋꯤ, ꯊꯨꯝꯃꯦꯕ꯫ ꯑꯁꯤꯁꯨ ꯃꯌꯥꯝ ꯆꯣꯝ ꯆꯣꯝ ꯄꯥꯜꯂꯦ꯫ ꯁꯤ ꯃꯨꯜꯂꯤ ꯃꯨꯜꯂꯤꯒ ꯇꯧꯔꯛꯄꯗꯨꯅꯦꯕꯀꯣ꯫ ꯃꯌꯥꯝ, ꯐꯩꯗꯤꯡꯒꯥꯗꯣ ꯃꯤ ꯆꯪꯍꯟꯗꯦꯌꯦ, ꯑꯗꯣ ꯑꯩꯈꯣꯏꯅ ꯑꯃꯨꯛ ꯔꯤꯇꯔꯟ ꯍꯜꯂꯛꯑꯦ꯫ ꯑꯗꯨꯑꯣꯏꯗꯤ ꯑꯗꯨ ꯖꯨꯗꯁꯨ ꯆꯠꯁꯦ ꯍꯥꯏꯅꯔꯤ꯫ ꯑꯗꯣ ꯏꯁ ꯒꯥꯔꯗꯦꯟꯗ ꯑꯅꯤꯗꯨꯒꯤ ꯃꯔꯛꯇ ꯑꯃ꯫ ꯒꯥꯔꯗꯦꯟꯗ ꯆꯪꯍꯜꯂꯤ ꯍꯥꯏꯌꯦ ꯃꯌꯥꯝ꯫ ꯐꯩꯗꯤꯡꯒꯥꯗ ꯆꯠꯅꯤꯡꯉꯦ꯫ ꯑꯗꯨꯗꯤ ꯏꯁ ꯒꯥꯔꯗꯦꯟꯗ ꯑꯣꯏꯅ ꯆꯠꯂꯣꯅꯦ꯫ ꯂꯥꯞꯄ꯭ꯔꯕ? ꯂꯥꯞꯇꯦꯗ꯫ ꯂꯥꯞꯇ꯭ꯔꯗꯤ ꯆꯠꯂꯣ꯫ ꯏꯁ ꯒꯥꯔꯗꯦꯟ ꯑꯣꯏꯅ ꯇꯥꯗ꯭ꯔꯣꯀꯣ? ꯅꯪꯒꯤ ꯐꯣꯇꯣ ꯀꯥꯞꯄ ꯐꯖꯗꯣꯏꯕ꯫ ꯑꯃ ꯍꯦꯛꯇ ꯐꯣꯇꯣ ꯀꯥꯞꯄ ꯄꯥꯝꯃꯦꯕ꯫ ꯁꯤꯗ ꯌꯣꯡꯉꯅꯤ꯫ ꯔꯤꯜ ꯐꯖꯕ ꯑꯃ ꯁꯦꯝꯗꯣꯛꯀꯦꯕ꯫ ꯁꯤꯗ ꯌꯣꯡꯕꯅꯤ ꯚꯥꯏꯁꯤꯗꯤ꯫ ꯅꯨꯡꯁꯤꯕꯗꯤ ꯌꯥꯝ ꯈꯣꯡꯕꯗꯣ꯫ ꯇꯥꯏꯃꯤꯡꯁꯦ ꯌꯦꯡꯉꯨꯅꯦ꯫ ꯈꯟꯕꯅ ꯑꯃ, ꯑꯣꯏꯕꯅ ꯑꯃ ꯍꯥꯏꯕꯗꯣ꯫ ꯑꯗꯨꯅꯦ ꯍꯥꯏ꯫ ꯈꯣꯠꯄꯅ ꯃꯐꯝ ꯑꯃꯗ꯫ ꯃꯌꯥꯝ, ꯑꯩꯈꯣꯏ ꯍꯧꯖꯤꯛ ꯋꯥꯡꯈꯩ ꯌꯧꯖꯔꯦ꯫ ꯃꯌꯥꯝ, ꯑꯩꯈꯣꯏ ꯏꯁ ꯒꯥꯔꯗꯦꯟꯗ ꯑꯣꯏꯅ ꯂꯥꯛꯑꯦ, ꯌꯧꯔꯦ꯫ ꯐꯖꯕꯅꯦ꯫ ꯐꯖꯕꯅꯦ꯫ ꯒꯥꯔꯗꯦꯟ ꯃꯅꯨꯡ ꯆꯪꯗ꯭ꯔꯤ ꯃꯥꯁꯨꯗꯤ꯫ ꯅꯣꯛꯅꯤꯡꯕꯅ ꯒꯥꯔꯤꯁꯦ ꯆꯣꯡꯊꯗꯒꯤ ꯇꯧꯕꯩ ꯋꯥꯅꯤ꯫ ꯐꯗꯤ ꯐꯖꯕꯅꯦ ꯌꯥꯝꯅ꯫ ꯐꯖꯕꯅꯦ ꯃꯌꯥꯝ꯫ ꯑꯁ, ꯁꯦ ꯂꯩꯁꯦ ꯌꯥꯝ ꯐꯖ ꯄꯥꯟ ꯂꯩꯔꯝꯃꯦ꯫ ꯐꯖꯕꯅꯦ ꯁꯦ ꯂꯩꯁꯦ ꯌꯥꯝꯅ ꯇꯨ꯫ ꯐꯖꯗ꯭ꯔꯥ ꯄꯤꯡꯛꯁꯦ? ꯑꯩꯁ, ꯑꯩꯁ, ꯑꯩꯁ꯫ ꯑꯃ ꯀꯩꯅꯣꯗ ꯌꯥꯎꯕꯗꯣ꯫ ꯃꯣꯏꯁꯨ ꯌꯥꯝ ꯈꯪꯕ꯭ꯔꯥ? ꯉꯁꯥꯏꯗꯩ ꯍꯪꯉꯗꯤ ꯌꯥꯏ, ꯌꯥꯏ, ꯌꯥꯏꯅ ꯍꯥꯏꯅꯤ꯫ ꯑꯗꯨꯅ ꯈꯔ ꯐꯩꯌꯦ꯫ ꯑꯗꯨꯅ ꯈꯔ ꯐꯩꯌꯦꯕ꯫ ꯈꯔ ꯆꯥꯎꯊꯣꯛꯄ ꯃꯥꯜꯂꯦ꯫ ꯑꯦ, ꯁꯤꯗ ꯐꯣꯇꯣ ꯑꯝꯇ ꯅꯝꯃꯣ꯫ ꯃꯣꯏ ꯁꯤ ꯍꯣꯜ꯫ ꯐꯖꯕ꯭ꯔꯣ? ꯀꯃꯥꯏꯅ ꯇꯧꯋꯤ ꯂꯥꯏꯁꯦ? ꯃꯌꯥꯝ, ꯑꯩꯈꯣꯏ ꯅꯨꯡꯉꯥꯏꯕ꯭ꯔꯥ? ꯍꯧꯖꯤꯛ ꯏꯁ ꯒꯥꯔꯗꯦꯟ ꯌꯧꯔꯦ꯫ ꯑꯗꯨꯗꯣ ꯌꯧꯗꯅ ꯆꯪꯖꯔꯦ꯫ ꯌꯥꯝ ꯁꯥꯊꯤꯅ ꯐꯖꯩ, ꯌꯥꯝ ꯅꯥꯜꯂꯦ꯫ ꯑꯗꯣ ꯁꯪꯇ꯭ꯔꯤꯛ ꯁꯪꯕꯁꯤꯒ ꯃꯣꯏꯅ ꯐꯖꯕꯅꯦꯕ꯫ ꯂꯩꯁꯤꯁꯨ ꯐꯖꯅ ꯗꯤꯖꯥꯏꯟ ꯗꯤꯖꯥꯏꯟ ꯇꯧꯔꯒ ꯊꯝꯕꯗꯣ꯫ ꯌꯥꯝ maintain ꯑꯁꯪꯕ ꯇꯧꯔ ꯊꯝꯃꯦ꯫ ꯁꯪꯇ꯭ꯔꯤꯛ ꯁꯪꯉ ꯁꯣꯝꯗ ꯆꯠ ꯌꯥꯕ꯫ ꯆꯠꯂꯣ, ꯆꯠꯇꯕ ꯃꯐꯝꯗꯣ꯫ ꯆꯠꯂꯣꯏꯍꯦ꯫ ꯄꯤꯛꯏ ꯂꯝꯕꯦꯟꯗꯣ, ꯅꯨꯡꯉꯥꯏꯕ ꯃꯐꯝꯁꯦ ꯑꯗꯨꯝ ꯆꯠꯂꯣ꯫ ꯀꯥꯔꯛꯇꯣꯒ ꯆꯞꯄ ꯆꯠꯇꯦ ꯁꯔꯨꯛ꯫ ꯐꯣꯟꯗꯁꯨ ꯈꯔ ꯂꯩꯔꯤꯕ ꯃꯥꯜꯂꯦ꯫ ꯍꯧꯔꯤꯕ ꯆ꯭ꯋꯤꯡꯒꯝ ꯁꯥꯏꯕꯗꯣ꯫ ꯑꯗꯨꯒꯅꯦ꯫ ꯀꯩ ꯆꯥꯏꯕ? ꯑꯣꯔꯗꯔ ꯇꯧꯔ ꯆꯥꯏꯔꯣ? ꯑꯩꯈꯣꯏ ꯑꯥꯗꯒꯤ ꯂꯧꯔ ꯄꯨ ꯂꯥꯛꯏꯕ꯫ ꯁꯦ, ꯁ꯭ꯋꯥꯏꯁꯤꯒꯁꯨ ꯐꯝꯕꯒ ꯅꯨꯡꯉꯥꯏꯅꯤ꯫ ꯁꯦ, ꯍꯠꯁꯦ ꯌꯦꯡꯉꯨ꯫ ꯅꯣꯏ ꯁꯦꯝꯒꯗꯕ ꯍꯥꯟꯅ ꯁꯦꯝꯅꯔꯣ, ꯑꯩ ꯂꯥꯁꯇ ꯁꯦꯝꯒꯦ꯫ ꯐꯣꯇꯣꯅ ꯂꯥꯁꯇ ꯀꯥꯞ꯫ ꯅꯥꯄꯤ ꯃꯔꯛꯁꯤꯗ ꯆꯠꯂꯤꯁꯦ ꯅꯨꯡꯉꯥꯏꯇ꯭ꯔꯥ? Yes, of course. ꯃꯥꯏ ꯏꯄꯨꯔꯣꯏꯕ ꯍꯦꯛ ꯍꯧꯖꯠꯄ ꯏꯀꯥꯏ ꯊꯤꯕ ꯃꯤꯅꯤ꯫ ꯑꯁꯤ ꯈꯨꯠꯁꯥꯁꯤꯅ ꯌꯦꯡꯉꯨꯅꯦ꯫ ꯃꯑꯣꯡ ꯑꯃꯗ ꯁꯥꯗ꯭ꯔꯁꯤꯅ꯫ ꯁꯥꯏꯍꯦ꯫ ꯃꯌꯥꯝ ꯁꯣꯝꯗꯅ ꯑꯉꯥꯡꯒꯤ ꯁꯥꯟꯅꯐꯝ ꯂꯩꯔꯦ꯫ ꯒꯥꯔꯤ ꯇꯣꯡꯅꯕꯒꯤ꯫ ꯅꯪ ꯚꯤꯗꯤꯑꯣ ꯕ꯭ꯂꯣꯛ ꯂꯧꯔꯛꯄ꯭ꯔꯣ? ꯐꯣꯇꯣ ꯀꯥꯞꯄ ꯍꯧꯅꯈꯤꯗꯣꯔꯦ ꯍꯧꯖꯤꯛ꯫ ꯑꯩꯅ ꯄꯣꯠ ꯄꯥꯏꯕꯤꯅꯕ ꯃꯤ꯫ ꯐꯣꯇꯣꯅ ꯊꯋꯥꯏꯅꯤ ꯍꯥꯏꯗꯣ꯫ ꯐꯣꯇꯣꯗ ꯊꯋꯥꯏꯅꯤ꯫ ꯉꯁꯤꯗꯤ ꯔꯤꯜꯁꯁꯨ ꯅꯝꯊꯣꯛꯑꯅꯤ꯫ ꯑꯩꯈꯣꯏ ꯆꯦꯁꯨ ꯌꯥꯎꯔꯛꯑꯃꯤꯅ ꯑꯩꯅ ꯃꯃꯥꯡꯗ ꯂꯥꯛꯄꯗ ꯔꯤꯜꯁꯀ ꯑꯝꯇ ꯅꯝꯍꯧꯗꯦꯕꯀꯣ꯫ ꯔꯤꯜꯁ ꯅꯝꯅꯕꯒꯤ ꯍꯣꯠꯅꯕꯗ ꯒꯥꯔꯤꯗꯩ ꯆꯣꯡꯊꯒꯦ ꯇꯧꯍꯧꯔꯦꯅꯦ꯫ ꯁꯨꯇꯤꯡ ꯅꯝꯕꯔ 1, ꯍꯦꯔꯣꯏꯟ ꯊꯣꯔꯛꯑꯦ꯫ ꯍꯦꯔꯣꯏꯟ ꯅꯝꯕꯔ 1ꯁꯤꯅ꯫ ꯍꯦꯔꯣꯏꯟ ꯅꯝꯕꯔ 1, ꯑꯩꯈꯣꯏ ꯆꯦꯅ ꯀꯟꯅ ꯀꯥꯞꯄꯤꯔꯤ꯫ ꯑꯁ, ꯌꯥꯝ ꯐꯖꯩ ꯅꯨꯡꯁꯥ ꯃꯉꯥꯜꯗꯣ, ꯀꯝꯄ꯭ꯂꯦꯛꯁꯟꯒꯁꯦ ꯉꯧꯁꯣꯛ ꯉꯧꯊꯣꯛꯑꯦ꯫ ꯆꯠꯂꯒ ꯇꯣꯡꯉꯣ꯫ ꯑꯁ, ꯆꯠꯂ ꯇꯣꯡꯉꯨꯆꯣ꯫ ꯇꯣꯡꯒꯦꯔꯣ? ꯉꯥꯏꯕꯤꯌꯨꯔꯣ? ꯁꯝꯁꯦ ꯅꯞꯁꯟꯈ꯭ꯔꯦꯕ꯫ ꯅꯞꯁꯜꯂꯛꯄꯅꯤꯉꯣ ꯂꯋꯥꯏ ꯁ꯭ꯋꯥꯏꯁꯦ꯫ ꯁꯝ ꯅꯞꯁꯟꯕꯗꯤ ꯍꯥꯏ ꯀꯥꯟꯅꯗꯦ꯫ ꯁ꯭ꯋꯥꯏ ꯅꯪ ꯑꯃꯨꯛ ꯀꯥꯞꯄꯤꯔꯣ, ꯅꯪ ꯑꯃꯨꯛ ꯀꯥꯞꯄꯣ꯫ ꯔꯤꯜ ꯁꯦꯝꯅꯔꯣ꯫ ꯁꯝꯁꯦ ꯌꯥꯗ꯭ꯔꯦꯕ꯫ ꯃꯤ ꯀ ꯏꯂꯥꯛ ꯂꯥꯛꯑꯝꯗꯦ ꯉꯁꯤꯗꯤ꯫ ꯂꯥꯛꯑꯣ, ꯆꯟ꯫ ꯁ꯭ꯋꯥꯏꯁꯤꯗ ꯑꯗꯨꯝ ꯂꯩꯔꯤꯉꯩ ꯁꯣꯝꯗ ꯄꯤꯔꯛꯑꯣ꯫ ꯔꯤꯜ ꯁꯥꯟꯅꯔꯅꯤ ꯍꯥꯏꯕ꯫ ꯑꯗꯩ ꯂꯩ ꯄꯤꯡ ꯀꯂꯔꯗꯣ ꯀꯥꯞꯄ ꯌꯥꯝ ꯐꯖꯕꯅꯦꯕ꯫ ꯑꯩ ꯁꯤꯗ ꯂꯥꯛꯀꯦ, ꯅꯪ ꯔꯤꯜꯁ ꯁꯦꯝꯃꯣ꯫ ꯍꯟꯊꯕꯤ꯫ ꯔꯦꯗꯤ? ꯐꯨꯜ ꯗ꯭ꯔꯦꯁ ꯎꯍꯜꯂꯧꯀꯣ꯫ ꯔꯦꯗꯤ? ꯖꯦꯅꯤꯌꯥꯅ ꯌꯥꯝ ꯅꯛꯁꯜꯂꯝꯃꯅꯤ꯫ ꯌꯥꯔꯦ꯫ ꯄꯨꯔꯥ ꯂꯥꯎꯅ ꯁꯜꯂꯛꯑꯦ꯫ ꯃꯌꯥꯝ ꯈꯧꯔꯤ ꯀꯪꯉꯦ ꯐꯣꯇꯣ ꯔꯤꯜꯁ ꯅꯝꯕꯗ꯫ ꯑꯗꯣ ꯑꯌꯤꯡꯕꯗꯤ ꯊꯛꯄ ꯌꯥꯗꯦ, ꯑꯥꯏꯁ ꯀ꯭ꯔꯤꯝꯒꯁꯦ ꯐꯥꯕꯤꯅꯤ꯫ ꯂꯤꯆꯤ ꯂꯩ ꯍꯥꯏꯅꯤ꯫ ꯂꯤꯆꯤ, ꯌꯥꯅꯤ, ꯂꯤꯆꯤ ꯑꯣꯏꯁꯨ꯫ ꯁꯦ ꯂꯩꯁꯤꯒ ꯍꯦꯟꯗꯣꯛꯇ꯭ꯔꯦ ꯑꯩꯈꯣꯏ ꯐꯣꯇꯣ ꯀꯥꯞꯄꯗ꯫ ꯑꯁꯤꯒꯤ ꯃꯃꯥ ꯃꯥꯡꯗꯣꯛ ꯍꯥꯏꯅꯤ꯫ ꯑꯩ ꯑꯁꯤꯗ ꯐꯝꯒꯦ, ꯀꯥꯞꯄꯤꯔꯣ? ꯁꯥꯃꯤ ꯚꯤꯗꯤꯑꯣ ꯂꯧꯕꯤꯔꯣ꯫ ꯑꯅꯤ ꯑꯍꯨꯝ ꯀꯥꯞꯄꯒꯗꯕ꯫ ꯑꯅꯤ ꯀꯥꯞꯄꯣ꯫ ꯑꯗꯨ ꯀꯥꯞꯄꯒꯁꯨ ꯀꯥꯞꯄꯦ ꯍꯥꯏꯔꯛꯇꯦ꯫ ꯃꯈꯣꯟ ꯇꯥꯗ꯭ꯔꯣ? ꯌꯥꯝ ꯃꯝꯃꯤꯕ꯫ ꯇꯥꯕ꯭ꯔꯥ? ꯏꯅꯦ꯫ ꯅꯩꯗ꯭ꯔꯣ? ꯑꯩꯈꯣꯏ ꯆꯥ ꯑꯃ ꯍꯧꯖꯔꯤꯌꯦ ꯑꯗꯣ꯫ ꯄꯨꯔꯥ ꯅꯨꯡꯁꯥ ꯃꯉꯥꯜꯗ ꯂꯩꯔꯦ꯫ ꯑꯆꯥꯄꯣꯠ ꯌꯥꯝ ꯀꯟꯅ ꯆꯥꯕꯤꯔꯤ ꯁꯣꯝꯗꯅ꯫ ꯂꯩꯀꯣ, ꯂꯦꯡꯉꯣ ꯑꯗꯨ ꯄꯣꯠꯇꯣ꯫ ꯁꯣꯝꯗꯅ ꯍꯧꯖꯤꯛꯀꯤꯗꯣ ꯑꯍꯥꯟꯕꯒꯤ ꯐꯣꯇꯣꯒ꯭ꯔꯥꯐꯔ ꯑꯩꯈꯣꯏꯒꯤ ꯍꯦꯔꯣꯏꯅꯤ ꯌꯥꯝ ꯀꯟꯅ ꯁ꯭ꯇꯥꯏꯜ ꯇꯧꯔꯤ꯫ ꯂꯩ, ꯂꯩ꯫ ꯑꯁ, ꯇꯥꯔꯦ ꯑꯃꯨꯛ꯫ ꯉꯥꯡꯅ ꯆꯠꯄꯗ ꯇꯧꯈꯤꯕ꯫ ꯑꯩꯈꯣꯏ ꯍꯦꯔꯣꯏꯟ꯫ ꯀꯌꯥꯅꯣ ꯃꯥꯒꯤ? ꯃꯝꯕ꯭ꯔꯥ? ꯌꯥꯝ ꯆꯤꯡꯈꯠꯂꯁꯨ ꯐꯖꯕꯅꯤꯅ ꯃꯥꯏ ꯉꯥꯎꯕ꯫ ꯍꯥꯞꯄꯦ꯫ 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 ꯃꯌꯥꯝ ꯂꯣꯏꯔꯦ꯫ ꯑꯩꯈꯣꯏ ꯐꯣꯇꯣꯁꯨ ꯄꯦꯟꯅ ꯀꯥꯞꯊꯣꯛꯑꯦ, ꯑꯗꯨꯒ ꯔꯤꯜꯁꯁꯨ ꯄꯦꯟꯅ ꯅꯝꯊꯣꯛꯑꯦ꯫ ꯑꯗꯣ ꯑꯩꯈꯣꯏ ꯍꯧꯖꯤꯛ ꯍꯜꯂꯅꯤ꯫ ꯑꯩꯈꯣꯏ ꯍꯧꯖꯤꯛ ꯀꯥꯏꯗ ꯆꯠꯇꯣꯏꯅꯣ? ꯑꯩꯈꯣꯏ ꯍꯧꯖꯤꯛ ꯀꯣꯅꯨꯡ ꯃꯃꯥꯡꯗꯀꯣ꯫ ꯀꯣꯅꯨꯡ ꯃꯃꯥꯡꯗ ꯑꯃꯨꯛ ꯆꯠꯇꯣꯏꯅꯦꯕ ꯑꯩꯈꯣꯏꯁꯦ꯫ ꯃꯃꯥꯏ ꯐꯣꯇꯣ ꯑꯝꯇ ꯀꯥꯞ꯫ ꯃꯌꯥꯝ, ꯃꯃꯥꯒ ꯑꯃꯨꯛ ꯐꯣꯇꯣ ꯀꯥꯞꯃꯤꯟꯅꯔꯤ꯫ ꯑꯩꯈꯣꯏꯁꯨ ꯂꯣꯏ ꯀꯥꯞꯃꯤꯟꯅꯈ꯭ꯔꯦ꯫ ꯃꯌꯥꯝ, ꯑꯩꯒꯤ ꯔꯤꯜꯁ ꯁꯦꯝꯅ ꯂꯣꯏꯔꯦ, ꯑꯗꯨꯒ ꯏꯅꯥꯎꯅꯨꯄꯤꯒꯤ ꯑꯃꯨꯛ ꯁꯦꯝꯕꯤꯒꯦ ꯇꯧꯔꯤ꯫ ꯃꯥꯅ ꯑꯃꯨꯛ ꯁꯤꯒꯤ ꯄꯤꯡꯛ ꯀꯂꯔꯁꯤꯒ ꯁꯦꯝꯕꯤꯌꯨ ꯍꯥꯏꯌꯦ꯫ ꯈꯤꯇꯪ ꯃꯐꯝꯁꯦ ꯃꯥꯟꯅꯍꯜꯂꯣꯏꯁꯤ ꯍꯥꯏꯅꯀꯣ꯫ ꯁꯤꯗ ꯑꯗꯨ ꯂꯦꯞꯄꯣ꯫ ꯌꯥꯝ ꯐꯖꯩꯌꯦ ꯁ꯭ꯋꯥꯏꯁꯦ꯫ ꯍꯥ? ꯑꯝꯇ ꯌꯦꯡꯒꯦ ꯉꯥꯏꯈꯣ꯫ ꯑꯩ ꯁꯦꯝꯃꯛꯀꯦꯕ, ꯑꯩ ꯍꯥꯏꯔꯛꯀꯦꯕ꯫ ꯁꯤꯒ ꯁꯦꯝꯃꯒꯦ ꯃꯥꯒꯤ ꯔꯤꯜꯁ꯫ ꯀꯣꯅꯨꯡ ꯃꯃꯥꯡ ꯑꯃꯨꯛ ꯄꯥꯏꯊꯔꯨꯔꯁꯤꯔꯣ? ꯄꯥꯏꯊꯔꯨꯔꯁꯤ꯫ ꯆꯠꯂꯁꯤ꯫ ꯌꯥꯝ ꯁꯥꯊꯤ ꯅꯨꯡꯉꯥꯏꯔꯦ꯫ ꯍꯜꯂꯦ ꯑꯩꯈꯣꯏ ꯏꯁ ꯒꯥꯔꯗꯦꯟꯗꯒꯤ꯫ ꯒꯥꯔꯤ ꯃꯅꯨꯡꯗ ꯌꯦꯡꯕ꯭ꯔꯥ? ꯃꯔꯤ ꯃꯔꯤ ꯂꯧꯔꯣ, ꯃꯔꯤ ꯃꯔꯤ ꯂꯧꯔꯣ꯫ Side, side, side. ꯅꯝꯃꯁꯦ꯫ ꯍꯧꯖꯤꯛ ꯃꯍꯥꯕꯂꯤꯗꯒꯤ ꯀꯩꯅꯣꯝꯃ ꯆꯥꯔꯅꯤ ꯑꯩꯈꯣꯏ ꯃꯌꯥꯝ꯫ ꯃꯣꯃꯣ ꯑꯍꯥꯎꯕ ꯆꯥꯁꯤ꯫ ꯀꯩꯀꯩ ꯐꯪꯕ ꯌꯦꯡꯁꯤ꯫ ꯃꯣꯃꯣꯗ ꯐꯥꯎꯔꯤꯅꯦ ꯑꯩ ꯁ꯭ꯋꯥꯏꯁꯦ, ꯃꯣꯃꯣ ꯍꯥꯎꯁꯦ꯫ ꯀꯩꯀꯩ ꯐꯪꯉꯤ ꯍꯪꯉꯣ꯫ ꯆꯧꯃꯤꯟ, ꯆꯧꯃꯤꯟ ꯐꯪꯉꯝꯒꯅꯤꯅꯦ꯫ ꯃꯣꯃꯣ ꯆꯥꯅꯤꯡꯉꯦꯕ, ꯍꯥꯎꯅꯦꯕ꯫ ꯆꯧꯃꯤꯟꯗꯨꯁꯨ ꯌꯥꯝ ꯇꯧꯁꯜꯂꯛꯑꯦ꯫ ꯃꯣꯃꯣ ꯆꯧꯃꯤꯟꯒ ꯆꯥꯔꯅꯤ ꯑꯩꯈꯣꯏ ꯍꯧꯖꯤꯛ꯫ ꯃꯌꯥꯝ, ꯑꯩꯈꯣꯏ ꯍꯧꯖꯤꯛ ꯀꯣꯅꯨꯡ ꯃꯃꯥꯡꯗ ꯅꯠꯇ꯭ꯔꯣ? ꯃꯣꯃꯣ ꯍꯥꯎꯁ ꯍꯥꯏꯕ꯭ꯔꯥ? ꯀꯩꯅꯣꯗ, ꯐꯥꯁ ꯐꯨꯗ ꯌꯣꯟꯐꯝ ꯄꯔꯦꯡ ꯂꯩꯔꯝꯃꯦ꯫ ꯃꯍꯥꯕꯂꯤ꯫ ꯃꯍꯥꯕꯂꯤ ꯍꯥꯏꯕ꯭ꯔꯥ? ꯑꯗꯣ ꯅꯥꯎꯕ ꯃꯣꯏꯍꯣꯏꯗ ꯆꯪꯉꯣ ꯍꯥꯏꯕꯗꯣ ꯈꯪꯗ꯭ꯔꯦ, ꯁ꯭ꯋꯥꯏꯁꯦ ꯀꯔꯝꯕ ꯃꯐꯝ, ꯑꯦꯗ꯭ꯔꯦꯁꯇꯣ ꯑꯩꯈꯣꯏꯁꯨ ꯈꯪꯗ꯭ꯔꯦ, ꯏꯅꯥꯎꯅꯨꯄꯥꯁꯨ ꯈꯪꯗ꯭ꯔꯦ꯫ ꯑꯗꯨꯅ ꯎꯅ ꯉꯝꯗꯕ꯭ꯔꯥ ꯈꯪꯗꯦ꯫ ꯃꯌꯥꯝꯅ ꯂꯥꯏꯚꯇ ꯆꯪꯉꯛꯎ ꯍꯥꯏꯕꯗꯣ꯫ ꯑꯗꯨꯅꯦ ꯑꯩꯈꯣꯏ ꯍꯧꯖꯤꯛ ꯀꯩꯅꯣꯝ ꯆꯥꯈꯤꯒꯦ ꯃꯌꯥꯝ꯫ ꯍꯥꯎꯇ꯭ꯔꯥ ꯍꯥꯎꯇ꯭ꯔꯣ? ꯑꯩꯅ ꯈ꯭ꯋꯥꯏ ꯄꯥꯝꯖꯕꯁꯦ ꯃꯣꯃꯣ ꯁꯨꯞꯁꯤꯅꯦ ꯑꯩꯅ ꯌꯥꯝ ꯄꯥꯝꯖꯕꯁꯦ꯫ ꯎꯔꯕꯣ? ꯑꯃ ꯋꯥꯠꯂꯦ꯫ ꯁꯦ, ꯂꯥꯝꯁꯟꯅꯔꯣꯁꯦ꯫ ꯃꯉꯥ ꯅꯠꯇꯦ, ꯇꯔꯨꯛꯅꯤꯅꯦ꯫ ꯑꯩꯈꯣꯏ ꯃꯥꯏꯗꯣ ꯂꯧꯁꯤꯜꯂꯒꯦ꯫ ꯍꯣꯔꯦꯟ ꯑꯣꯛꯇ꯭ꯔꯁꯨ ꯑꯗꯨꯝ ꯍꯥꯏꯌꯣ ꯌꯥꯔꯦ꯫ ꯌꯦꯁ, ꯌꯥꯏ, ꯌꯥꯏ꯫ ꯁꯨꯞ ꯍꯥꯎꯕ꯭ꯔꯣ? ꯍꯥꯎꯗꯧ ꯃꯥꯜꯂꯦ꯫ ꯅꯪꯒꯤꯗꯤ ꯍꯥꯎꯕ꯭ꯔꯥ? ꯑꯩ ꯑꯃ ꯆꯥꯔꯒꯦ ꯍꯧꯖꯤꯛ꯫ ꯇꯦꯕꯜꯁꯦ꯫ ꯍꯣꯏ꯫ ꯃꯣꯃꯣ ꯄꯤꯔꯛꯇꯦ, ꯁꯨꯞ ꯂꯣꯏꯗꯣꯔꯦ꯫ ꯑꯃꯁꯤꯅ ꯃꯔꯣꯟ ꯑꯃ꯫ ꯑꯁ, ꯑꯃꯅ ꯂꯋꯥꯏ ꯂꯨꯇꯣꯟ ꯂꯝ꯫ ꯑꯝꯇ ꯌꯦꯡꯉꯨꯅꯦ, ꯑꯝꯇ ꯉꯛꯀꯗꯦ, ꯀꯔꯤ ꯑꯝꯇ ꯌꯦꯡꯒꯜꯂꯨꯅꯦ꯫ ꯑꯩꯗꯤ ꯐꯣꯇꯣ ꯀꯥꯞꯄꯤꯕꯤ ꯅꯤꯡꯉꯨꯔꯦ ꯑꯗꯨꯒ꯫ ꯂꯧꯕ꯭ꯔꯣ? ꯃꯌꯥꯝ ꯑꯩꯈꯣꯏ ꯃꯣꯃꯣ ꯉꯥꯏꯗ ꯁꯨꯞ ꯂꯣꯏꯔꯦ꯫ ꯑꯩꯗꯤ ꯁꯤꯗ ꯍꯥꯟꯅ ꯌꯦꯡꯉꯦꯕ꯫ ꯁꯨꯞꯁꯦ ꯌꯥꯝ ꯍꯥꯎꯋꯦ꯫ ꯃꯣꯃꯣꯁꯦ ꯁꯥꯊꯤꯅ ꯍꯥꯎꯋꯦ꯫ ꯑꯩꯗꯤ ꯁꯨꯃꯥꯏꯅ ꯆꯥꯎꯔꯒ ꯌꯥꯝꯅ ꯁꯣꯐ ꯑꯣꯏꯕꯁꯤꯅꯦꯕ ꯑꯩꯅ ꯌꯥꯝ ꯄꯥꯝꯖꯔꯤꯁꯦ꯫ ꯑꯗꯨꯗꯤ ꯍꯥꯎꯕ꯭ꯔꯣ? ꯍꯥꯎꯗꯧ ꯃꯥꯜꯂꯦ꯫ ꯁꯤꯅ ꯐꯔꯦꯅ꯫ ꯉꯥꯏꯈꯣ, ꯑꯩꯒꯁꯦ, ꯑꯩ ꯐꯝꯃꯤꯉꯩꯗꯒꯤ ꯒ꯭ꯔꯣꯛ ꯒ꯭ꯔꯣꯛ ꯆꯤꯡꯗꯩ ꯇꯧꯏ ꯃꯥꯅ꯫ ꯁꯤꯁꯦ ꯃꯥꯏ ꯂꯥꯏꯠꯁꯤꯅꯀꯣ꯫ ꯀꯥꯏꯅꯣ ꯑꯩꯒꯤ? ꯈꯤꯇꯪ ꯈꯤꯇꯪ ꯍꯥꯏꯕ꯭ꯔꯥ? ꯇꯦꯡꯀꯣꯠ ꯂꯣꯏ ꯂꯥꯝꯊꯣꯛꯇꯅ ꯌꯦꯡꯉꯨꯅꯦ꯫ ꯁꯥꯕ꯭ꯔꯥ ꯃꯣꯃꯣꯗꯣ? ꯁꯥꯕ꯭ꯔꯥ? ꯌꯥꯝ꯫ ꯁꯤ ꯑꯩꯒꯤꯔꯣ ꯃꯆꯥ? ꯒꯥꯔꯤ ꯊꯧꯔꯣꯏꯗꯕꯅꯦ꯫ ꯌꯥꯝ ꯍꯥꯎꯔꯦ, ꯂꯣꯏ ꯆꯥꯊꯣꯛꯈ꯭ꯔꯦ꯫ ꯍꯩꯔꯗꯤ ꯂꯥꯛꯑꯅꯤ ꯃꯥ꯫ ꯍꯥꯎꯋꯦ꯫ ꯑꯩ ꯁꯨꯇꯤ ꯀꯛꯊꯣꯛꯄꯤꯌꯣ꯫ ꯉꯝꯃꯔꯣꯏ, ꯀꯗꯥꯏꯗꯅꯣ? ꯑꯩ ꯁꯨꯇꯤ ꯀꯛꯊꯣꯛꯄꯤꯌꯣ꯫ ꯌꯥꯝ ꯀꯨꯏꯗ꯭ꯔꯤꯕ꯭ꯔꯥ? ꯃꯌꯥꯝ, ꯑꯩꯈꯣꯏ ꯃꯍꯥꯕꯂꯤꯗꯒꯤ ꯍꯜꯂꯦ꯫ ꯆꯪꯗꯣꯏꯔꯣ? ꯉꯁꯤꯒꯤ ꯀꯣꯏꯕ ꯂꯣꯏꯔꯦ꯫ ꯌꯨꯝꯗ ꯑꯃꯨꯛ ꯈꯣꯡꯁꯥꯜꯂꯅꯤ꯫ ꯃꯌꯥꯝ, ꯑꯩꯈꯣꯏꯅ ꯂꯝꯕꯤꯗ ꯍꯜꯂꯛꯄ ꯃꯇꯝꯗꯀꯣ, ꯑꯩꯈꯣꯏ ꯆꯦꯗꯁꯨ ꯁꯨꯝ ꯍꯥꯏꯔꯛꯄꯀꯣ, ꯁꯨꯃꯥꯏꯅ ꯗꯥ ꯅꯥꯎꯕ ꯃꯣꯏꯅ ꯃꯣꯏ ꯇꯤꯝꯅ ꯁꯨꯃꯥꯏꯅ ꯗꯣꯅꯦꯁꯟꯒꯤ ꯁꯨꯃꯥꯏꯅ ꯍꯪꯖꯕꯅꯦ ꯍꯥꯏꯅ ꯑꯩꯈꯣꯏꯁꯨ ꯉꯝꯖꯕ ꯈꯔ ꯗꯣꯅꯦꯠ ꯇꯧꯔꯝꯒꯦ ꯍꯥꯏꯅ ꯈꯥꯝꯕꯅꯦꯕꯀꯣ꯫ ꯀꯅꯥꯅꯣ ꯂꯥꯛꯏꯁꯤꯁꯨ? ꯃꯌꯥꯝ, ꯀꯣꯅꯨꯡ ꯃꯃꯥꯡꯗꯀꯣ ꯑꯩꯈꯣꯏꯒꯤ ꯌꯨꯇ꯭ꯌꯨꯕꯔꯁꯤꯡꯅ ꯗꯣꯅꯦꯁꯟꯒꯤ ꯑꯣꯏꯅꯀꯣ ꯗꯨꯀꯥꯟ ꯑꯃ ꯁꯨꯃꯥꯏꯅ ꯂꯝꯕꯤꯗ ꯁꯨꯃꯥꯏꯅ ꯁꯦꯝꯃꯦꯕꯀꯣ꯫ ꯑꯩꯈꯣꯏꯅ ꯂꯥꯛ ꯃꯇꯝꯗꯀꯣ ꯁꯨꯃꯥꯏꯅ ꯊꯦꯡꯅꯔꯦ꯫ ꯑꯩꯈꯣꯏꯁꯨ ꯀꯨꯝꯊꯔꯒ ꯉꯝꯖꯕ ꯈꯤꯇꯪ ꯑꯣꯏꯔꯁꯨꯀꯣ ꯗꯣꯅꯦꯠ ꯇꯧꯔꯝꯒꯦ ꯍꯥꯏꯅ ꯇꯧꯕꯅꯤ꯫ ꯑꯗꯨꯅ ꯑꯩꯈꯣꯏꯁꯦ ꯐꯝꯕꯅꯦꯕꯀꯣ꯫ ꯁꯨꯃꯥꯏꯅꯅꯦꯕ ꯐꯝꯖꯔꯤꯕꯁꯦ꯫ ꯃꯌꯥꯝ, ꯑꯁꯤꯗꯅ ꯑꯩꯈꯣꯏꯒꯤ ꯗꯥ ꯅꯥꯎꯕꯃꯩ ꯂꯩꯔꯦ꯫ ꯀꯃꯥꯏꯅ ꯍꯟꯗꯣꯏꯕ? ꯑꯩꯁꯦ ꯋꯦꯅꯁꯗꯦ ꯍꯟꯗꯣꯏꯅꯤ꯫ ꯕ꯭ꯂꯣꯛ ꯇꯧꯔꯤꯔꯥ? ꯕ꯭ꯂꯣꯛꯁꯦ ꯑꯁꯤꯅ ꯑꯩꯒꯤ꯫ ꯍꯥꯏ ꯇꯧꯕꯤꯌꯨ꯫ ꯍꯥꯏ ꯇꯧꯕꯤꯌꯨ꯫ ꯃꯌꯥꯝ, ꯉꯁꯤ ꯑꯍꯥꯟꯕ ꯑꯣꯏꯅ ꯗꯥ ꯅꯥꯎꯕꯃꯩꯒ ꯗꯥ ꯕꯦꯔꯣꯟ ꯑꯗꯩꯗꯤ ꯑꯩꯈꯣꯏꯁꯦ ꯊꯦꯡꯅꯔꯦꯕꯀꯣ꯫ ꯆꯥꯅꯕꯁꯦ ꯉꯥꯛꯇꯪ ꯋꯥꯠꯈꯤꯅꯦꯕꯀꯣ꯫ ꯑꯗꯣ ꯕꯤꯔꯌꯥꯅꯤꯗꯤ ꯌꯧꯔꯛꯑꯗꯧꯕ꯫ ꯑꯗꯣ ꯁꯨꯃꯥꯏꯅꯅꯦ, ꯀꯣꯐꯤꯗꯤ ꯂꯩꯔꯦ꯫ ꯀꯁꯥꯔꯣꯝꯗꯒꯤ ꯑꯁꯣꯝ ꯅꯥꯀꯟꯗꯒꯤ ꯂꯩꯔꯤꯕ ꯏꯆꯤꯟ ꯏꯅꯥꯎꯁꯤꯡꯁꯦ, ꯌꯨꯇꯨꯕ ꯇꯧꯔꯤꯁꯤꯡꯁꯦ ꯁꯨꯃꯥꯏꯅ ꯊꯦꯡꯅꯔꯒ ꯅꯝꯕꯁꯦ ꯑꯩꯈꯣꯏ ꯁꯤꯁꯇꯔ ꯍꯣꯏꯅ ꯑꯍꯥꯟꯕꯁꯨ ꯌꯥꯝꯅꯁꯨ ꯅꯨꯡꯉꯥꯏꯀꯣ꯫ ꯍꯥꯏꯗꯤ ꯑꯩꯈꯣꯏ ꯁꯨꯃꯥꯏꯅ ꯇꯧꯔꯦ ꯍꯥꯏꯕꯒꯤ ꯃꯅꯤꯄꯨꯔ ꯕꯖꯥꯔ ꯏꯝꯐꯥꯜꯗ ꯂꯥꯛꯑꯒ ꯁꯨꯃꯥꯏꯅ ꯂꯥꯛꯄꯤꯕꯁꯤꯁꯨ ꯌꯥꯝ ꯅꯨꯡꯉꯥꯏ꯫ ꯑꯩꯈꯣꯏꯁꯨ ꯊꯦꯡꯅꯅꯤꯡꯃꯟꯗꯅꯀꯣ ꯀꯨꯝꯊꯍꯧꯔꯤꯅꯤ ꯒꯥꯔꯤꯗꯒꯤ ꯎꯕꯗꯀꯣ꯫ ꯗꯥ ꯕꯦꯔꯣꯟ ꯍꯥꯏꯗꯪ ꯐꯥꯒꯤ ꯇꯧꯔ ꯇꯧꯁꯜꯂꯛꯄꯗ꯫ ꯌꯥꯝ ꯅꯣꯛꯅꯤꯡꯕꯅꯦ, ꯑꯩ ꯅꯣꯛꯏꯕ꯫ ꯀꯩꯅꯣ ꯍꯥꯏꯁꯦ, ꯃꯇꯝꯅ ꯀꯅꯥꯝ ꯉꯥꯏꯗꯕꯅꯤꯀꯣ꯫ ꯕꯦꯇ꯭ꯔꯤ ꯌꯥꯎꯗꯕ ꯒꯥꯔꯤ ꯈꯛꯇꯅ ꯉꯥꯏ꯫ ꯆꯠꯄ ꯂꯩꯔꯕꯅꯤꯅ꯫ ꯑꯧ, ꯆꯠꯄ ꯂꯩꯔꯕꯅꯤꯅ ꯆꯠꯇ꯭ꯔꯦꯗꯅ꯫ ꯁꯤꯒꯤ ꯚꯤꯗꯤꯑꯣꯁꯦ ꯌꯦꯡꯕ ꯃꯌꯥꯝꯁꯨ ꯂꯥꯛꯁꯜꯂꯣ꯫ ꯑꯗꯨꯒ ꯀꯩ ꯍꯥꯏꯅꯤ, ꯀꯣꯐꯤ ꯑꯃꯇꯪ ꯑꯣꯏꯔꯁꯨ ꯊꯛꯄꯤꯔꯨ ꯂꯥꯛꯑꯣ ꯍꯥꯏꯇꯥꯔꯦ꯫ ꯍꯣꯏ, ꯍꯣꯏ꯫ ꯌꯥꯔꯦꯀꯣ꯫ ꯃꯌꯥꯝ ꯂꯥꯛꯆꯕ ꯈꯔ ꯊꯃꯣꯏ ꯁꯦꯡꯅ ꯊꯥꯖꯖꯔꯝꯒꯦ ꯇꯧꯕꯅꯦꯕꯀꯣ꯫ ꯃꯥ ꯂꯩꯔꯝꯒꯅꯤ ꯊꯑꯣꯏꯅ ꯈꯪꯗꯕ꯫